ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯃꯥꯡꯗ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯂꯪꯆꯥꯛꯄꯤ ꯍꯥꯏꯔꯤꯕ ꯋꯥꯔꯤ ꯑꯗꯨꯒꯤ 18ꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯍꯟꯗꯛ ꯃꯔꯛ ꯈꯨꯗꯣꯡꯆꯥꯗꯕ ꯈꯔ ꯂꯩꯕꯅ ꯃꯔꯝ ꯑꯣꯏꯔꯒ ꯋꯥꯔꯤꯁꯤꯡ ꯑꯁꯤ ꯆꯥꯡ ꯅꯥꯏꯕ ꯉꯝꯖꯗ꯭ꯔꯤ꯫ ꯃꯁꯤꯒꯤꯗꯃꯛ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫ ꯍꯧꯖꯤꯛ ꯃꯌꯥꯝꯗ ꯈꯨꯗꯣꯜ ꯇꯝꯖꯔꯤ ꯂꯪꯆꯥꯛꯄꯤꯒꯤ 18ꯁꯨꯕ ꯇꯥꯡꯀꯛ꯫ ꯑꯃꯥꯏꯕ ꯑꯆꯧꯕ ꯂꯩꯊꯤꯕꯤ ꯍꯥꯏꯅ ꯂꯠ ꯂꯠ ꯁꯣꯟꯗꯨꯅ ꯃꯈꯥ ꯇꯥꯅ ꯈꯣꯟꯖꯦꯜ ꯈꯔ ꯍꯧꯅ "ꯂꯩꯊꯤꯕꯤ, ꯂꯩꯊꯤꯕꯤ" ꯍꯥꯏꯅ ꯈꯔ ꯂꯥꯎꯅ ꯍꯥꯏꯈꯤ꯫ ꯃꯇꯝ ꯑꯗꯨꯗ ꯃꯈꯥꯗꯒꯤ ꯀꯥꯞꯊꯣꯔꯛꯂꯤꯕ ꯃꯩꯁꯤꯡ ꯑꯗꯨꯒꯤ ꯃꯔꯛꯇꯒꯤ ꯈꯨꯖꯤꯟ ꯌꯥꯝꯅ ꯁꯥꯡꯕ ꯈꯨꯠ ꯑꯃ ꯄꯥꯏꯊꯣꯔꯛꯇꯨꯅ ꯑꯃꯥꯏꯕ ꯑꯆꯧꯕꯒꯤ ꯃꯅꯥꯛꯇ ꯈꯪꯄꯥꯏ ꯄꯥꯏꯁꯤꯜꯂꯛꯇꯨꯅ ꯈꯨꯠ ꯑꯗꯨꯅ ꯑꯃꯥꯏꯕ ꯑꯆꯧꯕꯒꯤ ꯃꯉꯛꯁꯝ ꯑꯗꯣ ꯃꯦꯠꯇꯨꯅ ꯍꯩꯕꯣꯡ ꯄꯥꯝꯕꯤ ꯃꯊꯛ ꯑꯗꯨꯗꯒꯤ ꯑꯃꯥꯏꯕ ꯑꯆꯧꯕꯕꯨ ꯂꯩꯃꯥꯏꯗ ꯈꯪꯆꯤꯡ ꯆꯤꯡꯊꯩ꯫ ꯃꯇꯝ ꯑꯗꯨꯗ ꯑꯃꯥꯏꯕ ꯑꯆꯧꯕ ꯀꯟꯅ ꯂꯥꯎꯈꯤ꯫ ꯃꯍꯥꯛꯅ ꯑꯁꯨꯝꯅ ꯀꯟꯅ ꯂꯥꯎꯗꯨꯅ ꯇꯥꯏꯕꯪ ꯐꯥꯎꯔꯛꯇꯨꯅ ꯃꯃꯤꯠ ꯈꯪꯄꯥꯡ ꯄꯥꯡꯂꯛꯈꯤ꯫ ꯃꯁꯥ ꯑꯗꯨꯁꯨ ꯍꯨꯃꯥꯡꯅ ꯑꯃꯨꯛꯇꯣꯏꯕ ꯂꯣꯏꯔꯤ꯫ ꯁꯣꯔ ꯑꯗꯨꯁꯨ ꯊꯕꯦꯠ ꯊꯕꯦꯠ ꯍꯣꯜꯂꯤ꯫ ꯃꯍꯥꯛꯅ ꯑꯁꯨꯝꯅ ꯂꯥꯎꯕ ꯑꯗꯣ ꯃꯥꯒꯤ ꯅꯨꯄꯤ ꯃꯪꯂꯦꯝꯕꯤꯅ ꯇꯥꯔꯗꯨꯅ ꯆꯪꯂꯛꯏ꯫ ꯑꯗꯨꯒ ꯐꯃꯨꯡ ꯃꯇꯥꯏ ꯑꯗꯨꯗ ꯐꯝꯊꯔꯒ ꯍꯥꯏꯔꯛꯏ, "ꯀꯩꯗꯧꯕꯤꯔꯒꯦ ꯑꯗꯨꯛ ꯀꯟꯅ ꯂꯥꯎꯔꯛꯂꯤꯕꯗꯨꯕꯣ?" ꯑꯃꯥꯏꯕ ꯑꯆꯧꯕꯅ, "ꯀꯩꯁꯨ ꯇꯧꯗꯦꯗ꯫ ꯃꯪꯗ ꯂꯥꯎꯈꯤꯕꯒꯤ ꯋꯥꯅꯤ꯫ ꯑꯗ ꯇꯥꯏꯕꯪ ꯐꯥꯎꯔꯛꯂꯤꯕꯅꯤ꯫" ꯃꯪꯂꯦꯝꯕꯤꯅ, "ꯏꯁ, ꯑꯩꯗꯤ ꯀꯔꯤ ꯀꯔꯤ ꯇꯧꯔꯕꯅꯣ ꯍꯥꯏꯗꯅ ꯈꯜꯂꯨꯔꯦ꯫ ꯈꯨꯂꯥꯎꯗꯨꯕꯨ ꯍꯥꯏꯕ꯫ ꯑꯗꯨꯒ ꯃꯪꯒꯤ ꯋꯥ ꯑꯣꯏꯔꯦꯀꯣ꯫ ꯁꯦ, ꯅꯃꯥꯏ ꯅꯃꯤꯠꯇꯨꯁꯨꯅꯦ ꯍꯨꯃꯥꯡꯅ ꯑꯃꯨꯛꯇꯣꯏꯕ ꯂꯣꯏꯔꯦꯁꯦ꯫ ꯑꯩ ꯏꯁꯤꯡ ꯈꯔ ꯂꯧꯒꯦꯀꯣ꯫" ꯃꯗꯨꯗ ꯑꯃꯥꯏꯕ ꯑꯆꯧꯕꯅ, "ꯍꯣꯏꯅꯦ꯫ ꯏꯁꯤꯡꯗꯣ ꯈꯔ ꯊꯛꯂꯒ ꯁꯣꯔꯁꯦ ꯆꯥꯅꯤꯡ ꯇꯥꯅ ꯑꯃꯨꯛꯇ ꯍꯣꯟꯒꯦ꯫ ꯆꯠꯂꯨ, ꯆꯠꯂꯨ, ꯏꯁꯤꯡꯗꯣ ꯈꯔ ꯂꯧꯔꯨꯆꯣ꯫" ꯑꯁꯨꯝꯅ ꯃꯪꯂꯦꯝꯕꯤ ꯏꯁꯤꯡ ꯂꯧꯕ ꯆꯠꯈꯤ꯫ ꯑꯗꯨꯒ ꯑꯃꯥꯏꯕ ꯑꯆꯧꯕꯅ ꯃꯆꯤꯟꯗ ꯃꯨꯔꯨꯝ ꯃꯨꯔꯨꯝ ꯁꯣꯟꯗꯨꯅ ꯂꯩꯔꯤ꯫ "ꯑꯣ, ꯂꯥꯏꯅꯤꯡꯊꯧ ꯁꯅꯥꯃꯍꯤ, ꯅꯍꯥꯛꯅ ꯅꯆꯥ ꯑꯩꯕꯨ ꯆꯥꯟꯗꯤ ꯆꯥꯟꯕꯤꯔꯤꯕꯣꯏꯔꯦ꯫ ꯂꯪꯆꯥꯛꯄꯤ ꯂꯩꯁꯤꯕꯤ ꯂꯣꯏꯁꯤꯟꯕꯒꯤ ꯄꯥꯝꯕꯩ ꯑꯃꯗꯤ ꯄꯤꯅꯕꯤꯔꯦ꯫ ꯑꯗꯨꯕꯨ ꯂꯥꯏ ꯍꯤꯡꯆꯥꯕꯤ, ꯃꯈꯨꯠꯇ ꯌꯥꯏ ꯄꯨꯕꯤ, ꯌꯥꯏꯊꯤꯕꯤ ꯂꯩꯊꯤꯕꯤꯕꯨ ꯃꯇꯧ ꯀꯔꯝꯅ ꯁꯥꯟꯅꯒꯅꯤ? ꯑꯣꯟꯊꯣꯛꯅꯁꯨ ꯂꯨꯒꯗꯧꯔꯤꯗ꯫ ꯃꯍꯥꯛ ꯁꯥꯟꯅꯕꯒꯤ ꯅꯤꯌꯣꯝꯗꯤ ꯑꯩꯍꯥꯛꯁꯨ ꯈꯪꯗꯦ, ꯑꯗꯨꯕꯨ ꯀꯅꯥꯗ ꯍꯪꯉꯒꯅꯤ? ꯃꯍꯥꯛ ꯁꯥꯟꯅꯅꯕ ꯂꯥꯏꯔꯤꯛ ꯑꯃꯠꯇ ꯂꯩꯔꯕꯁꯨ ꯅꯨꯡꯉꯥꯏꯈ꯭ꯔꯅꯤꯗ꯫ ꯑꯗꯨꯕꯨ ꯑꯩ ꯉꯝꯅꯅꯕ ꯁꯣꯏꯗꯅ ꯊꯤꯒꯅꯤ, ꯑꯗꯨꯒ ꯌꯥꯏꯊꯤꯕꯤ ꯂꯩꯊꯤꯕꯤꯕꯨ ꯐꯪꯅꯅꯕ ꯊꯤꯒꯦ꯫" ꯃꯍꯥꯛꯅ ꯑꯁꯨꯝꯅ ꯁꯣꯜꯂꯒ ꯂꯩꯔꯤꯉꯩ ꯃꯅꯤꯡꯂꯣꯝꯗꯒꯤ ꯃꯍꯥꯛꯀꯤ ꯅꯨꯄꯤꯅ ꯍꯥꯏꯔꯛꯏ, "ꯀꯅꯥꯒꯤ ꯌꯥꯏꯊꯤꯕꯝꯒꯤ ꯂꯥꯏꯙꯤꯕꯤꯅꯣ ꯍꯥꯏꯔꯤꯁꯤꯕꯣ? ꯅꯨꯄꯤꯅꯦ, ꯑꯎ ꯑꯎ ꯄꯥꯝꯕꯒꯤ ꯍꯩꯅꯕꯤꯗꯣ ꯈꯤꯠ ꯊꯥꯗꯣꯛꯄꯤꯔꯣ, ꯀꯩꯗꯧꯔꯒꯦ?" ꯑꯁꯤ ꯍꯥꯏꯔꯒ ꯆꯪꯁꯤꯜꯂꯛꯂꯒ ꯑꯃꯥꯏꯕ ꯑꯆꯧꯕꯒꯤ ꯃꯅꯥꯛꯇ ꯐꯝꯊꯗꯨꯅ ꯃꯥꯅ ꯄꯨꯔꯛꯂꯤꯕ ꯏꯁꯤꯡ ꯒꯤꯂꯥꯁ ꯑꯗꯣ ꯄꯤꯔꯒ ꯃꯈꯥ ꯇꯥꯔꯛꯏ, "ꯃꯃꯥꯡꯗꯁꯨ ꯅꯨꯄꯤꯗ ꯆꯣꯞꯂꯨꯕꯒꯤ ꯅꯠꯇ꯭ꯔꯣ ꯍꯧꯖꯤꯛ ꯐꯥꯎꯕ ꯇꯧꯔꯤꯕꯁꯦ? ꯗꯁꯥ ꯇꯥꯗꯨꯅ ꯂꯩꯔꯤꯕꯁꯤ ꯈꯪꯕꯤꯔꯤꯕ ꯅꯠꯇ꯭ꯔꯣ?" ꯃꯗꯨꯗ ꯑꯃꯥꯏꯕ ꯑꯆꯧꯕꯅ ꯏꯁꯤꯡ ꯒ꯭ꯂꯥꯁ ꯑꯗꯣ ꯃꯨꯟꯅ ꯌꯦꯡꯂꯒ ꯃꯇꯣꯝꯇ ꯃꯨꯔꯨꯝ ꯃꯨꯔꯨꯝ ꯁꯣꯜꯂꯤ꯫ "ꯑꯦ, ꯑꯩꯅ ꯉꯥꯡꯂꯤꯕ ꯋꯥ ꯑꯗꯨꯗꯤ ꯇꯥꯍꯧꯗ꯭ꯔꯕꯅꯤꯅ ꯁꯦꯔꯥꯟ ꯇꯨꯔꯥꯟ ꯉꯥꯡꯗꯅ ꯂꯩꯔꯦꯅꯁꯦ꯫" ꯑꯁꯨꯝꯅ ꯁꯣꯜꯂꯒ ꯏꯁꯤꯡ ꯒ꯭ꯂꯥꯁ ꯑꯗꯣ ꯊꯛꯆꯜꯂꯤ꯫ ꯃꯍꯥꯛꯀꯤ ꯅꯨꯄꯤꯅ ꯃꯨꯔꯨꯝ ꯃꯨꯔꯨꯝ ꯁꯣꯜꯂꯤꯕꯗꯣ ꯈꯪꯂꯗꯨꯅ ꯃꯪꯂꯦꯝꯕꯤꯅ ꯃꯈꯥ ꯑꯃꯨꯛ ꯇꯥꯔꯛꯈꯤ꯫ "ꯀꯔꯤꯅꯣ ꯃꯨꯔꯨꯝ ꯃꯨꯔꯨꯝ ꯁꯣꯜꯂꯤꯕꯗꯨꯕꯣ? ꯉꯥꯎꯔꯒ ꯆꯠꯇꯧꯔꯤꯕ꯭ꯔꯥ ꯀꯔꯤꯅꯣ? ꯅꯔꯝ ꯆꯠꯇ꯭ꯔꯗꯤ ꯂꯨꯔꯨꯗ꯭ꯔꯕꯅꯤꯅ ꯃꯪꯍꯥꯗꯒ ꯇꯝꯅ ꯂꯥꯏꯁꯤꯡꯅ ꯀꯣꯏꯇꯥꯟ ꯇꯥꯟꯅꯔꯦ ꯍꯥꯏꯔꯤꯕ?" ꯃꯗꯨꯗ ꯑꯃꯥꯏꯕ ꯑꯆꯧꯕꯅ ꯍꯥꯏꯔꯛꯏ, "ꯃꯃꯥ ꯅꯪꯒꯤꯁꯤ ꯈꯪꯕ꯭ꯔꯥ ꯈꯪꯗꯕ꯭ꯔꯥ? ꯁꯦꯔꯥꯟ ꯇꯨꯔꯥꯟ ꯇꯥꯔꯒ ꯄꯉꯥꯡꯗ ꯉꯥꯡꯂꯤꯕꯅꯤꯅ ꯍꯥ? ꯇꯝꯅꯗꯅ ꯈꯣꯠꯇꯅ ꯇꯧꯈꯤꯕ ꯃꯌꯥꯝꯗꯨ ꯅꯪꯅ ꯊꯣꯛꯍꯟꯈꯤꯕ ꯅꯠꯇ꯭ꯔꯣ?" ꯃꯗꯨꯗ ꯃꯪꯂꯦꯝꯕꯅ, "ꯏ, ꯑꯩꯅ ꯀꯗꯥꯏꯗ ꯊꯣꯛꯍꯟꯒꯦꯅꯦ?" ꯑꯃꯥꯏꯕ ꯑꯆꯧꯕꯅ, "ꯁꯥꯎꯅꯤꯡꯕ ꯂꯩꯔꯕꯁꯨ ꯈꯔ ꯉꯥꯡ ꯁꯛ ꯇꯧꯔꯒ ꯌꯥꯕꯗꯨꯕꯨ, ꯃꯗꯨꯗ ꯅꯠꯇꯅ ꯅꯪꯅ ꯃꯤꯒꯤ ꯃꯄꯨꯟꯁꯤꯗꯨꯕꯨ ꯍꯦꯛꯇ ꯂꯣꯏꯁꯤꯜꯂꯤ, ꯃꯗꯨꯕꯨ ꯐꯔꯤꯕ꯭ꯔꯣ?" ꯃꯗꯨꯗ ꯃꯪꯂꯦꯝꯕꯤꯅ, "ꯑꯗꯨ ꯑꯩꯅ ꯊꯑꯣꯏꯅ ꯇꯧꯒꯦ ꯌꯥꯎꯅ ꯇꯧꯕꯗꯤ ꯅꯠꯇꯦꯗꯅ꯫ ꯅꯪꯅ ꯅꯔꯝꯆꯠꯇꯨ ꯂꯨꯗꯕꯗꯒꯤ ꯊꯣꯛꯈꯤꯕ꯫ ꯑꯩꯁꯨꯅꯦ ꯁꯥꯎꯅꯤꯡꯂꯤꯕꯅꯤꯅꯅꯦ ꯐꯠꯇꯕ ꯉꯝꯍꯧꯗꯕꯒꯤꯅꯦ ꯊꯣꯛꯂꯤꯕ, ꯁꯣꯏꯈꯤꯕꯅꯤ ꯁꯣꯏꯈꯤꯕ꯫ ꯅꯪ ꯑꯣꯏꯔꯕꯗꯤꯅꯦ ꯑꯩ ꯐꯥꯎꯕꯅꯦ ꯍꯥꯠꯈꯤꯗꯧꯔꯤꯕ ꯖꯥꯠꯅꯤ꯫" ꯑꯃꯥꯏꯕ ꯑꯆꯧꯕꯅ, "ꯑꯣ ꯌꯥꯔꯦꯁꯦ, ꯇꯨꯃꯤꯟꯅ ꯂꯩꯔꯣ, ꯑꯩꯅꯦ ꯇꯥꯅꯤꯡꯗ꯭ꯔꯦ꯫ ꯍꯧꯖꯤꯛꯇꯤ ꯀꯩꯁꯨ ꯇꯧꯗ꯭ꯔꯕ ꯅꯠꯇ꯭ꯔꯣ?" "ꯌꯥꯔꯕꯅꯤꯗꯣ꯫ ꯃꯁꯤꯒꯤ ꯃꯇꯥꯡ ꯑꯁꯤ ꯇꯣꯛꯂꯁꯤ꯫ ꯑꯉꯥꯡꯁꯤꯡ ꯇꯥꯛꯈꯤꯒꯅꯤꯅꯦ꯫ ꯑꯩ ꯚꯥꯞ ꯂꯥꯟꯅꯒ ꯈꯟꯈꯤꯒꯅꯤꯀꯣ꯫" ꯃꯗꯨꯗ ꯃꯥꯡꯂꯦꯝꯕꯤꯅ, "ꯍꯣ, ꯀꯔꯤꯒꯤ ꯂꯥꯟꯅ ꯈꯟꯕꯅꯣ? ꯈꯜꯂꯁꯨꯅꯦ, ꯚꯥꯞꯇꯣ ꯑꯆꯨꯝꯕ ꯑꯣꯏꯒꯗꯧꯔꯤꯕꯅꯤ꯫ ꯍꯧꯖꯤꯛꯁꯨꯅꯦ, ꯇꯨꯃꯤꯟꯅ ꯂꯩꯈ꯭ꯔꯤꯕꯁꯤ ꯅꯪꯅ ꯐꯥꯖꯤꯜꯂꯒ ꯁꯥꯟꯅꯔꯤꯕ ꯅꯠꯇ꯭ꯔꯣ?" ꯑꯁꯨꯝꯅ ꯃꯥꯡꯂꯦꯝꯕꯤꯅ ꯈꯪꯍꯧꯗꯅ ꯈꯪꯍꯥꯏ ꯍꯥꯏꯔꯛꯄ ꯑꯗꯨꯗ ꯑꯃꯥꯏꯕ ꯑꯆꯧꯕ ꯈꯣꯟ ꯇꯞꯅ ꯈꯔ ꯁꯥꯎꯅ ꯍꯥꯏꯔꯛꯏ, "ꯍꯥꯏ, ꯃꯊꯣꯡ ꯃꯔꯝ ꯈꯪꯗꯕ, ꯌꯨꯝꯐꯝ ꯌꯥꯎꯗꯕ ꯋꯥ ꯑꯗꯣ ꯑꯩꯉꯣꯟꯗ ꯉꯥꯡꯂꯛꯀꯅꯨ ꯀꯣ꯫ ꯑꯔꯦꯝꯕꯗ ꯅꯆꯤꯟ ꯅꯔꯩ ꯀꯦꯟꯒꯗꯧꯕ ꯇꯧꯔꯛꯀꯅꯨ꯫ ꯍꯥꯏ, ꯑꯩꯉꯣꯟꯗ ꯄꯪꯍꯧ ꯍꯧꯔꯛꯀꯅꯨ ꯀꯣ꯫" ꯃꯁꯤꯗ ꯃꯥꯡꯂꯦꯝꯕꯤꯁꯨ ꯈꯔ ꯁꯥꯎꯅ ꯍꯥꯏꯔꯛꯏ, "ꯑꯣ, ꯑꯩꯅ ꯀꯩꯅꯣ ꯆꯤꯟꯅ ꯅꯔꯩ ꯀꯦꯟꯕꯒ ꯍꯥꯏꯁꯤꯕꯣ? ꯄꯪꯍꯧ ꯍꯧꯕ ꯀꯥꯏꯅ ꯍꯥꯏꯔꯤꯕꯁꯤꯅ ꯀꯔꯤꯅꯣ? ꯀꯩꯅꯣ ꯍꯥꯏꯕꯅꯤꯗ? ꯑꯩꯅ ꯉꯥꯡꯉꯤꯕꯁꯤꯗ ꯂꯥꯜꯂꯤꯕ ꯁꯣꯏꯔꯤꯕꯁꯤꯕꯨ ꯀꯩꯅꯣ? ꯂꯥꯏ ꯁꯥꯟꯅꯩ ꯍꯥꯏꯔꯒ ꯑꯗꯨꯛ ꯁꯥꯎꯔꯤꯕꯗꯨ ꯁꯥꯟꯅꯕꯒꯤ ꯅꯠꯇ꯭ꯔꯣ? ꯁꯥꯟꯅꯗ꯭ꯔꯒꯕꯨ ꯑꯗꯨꯛ ꯇꯤꯡ ꯊꯣꯛꯅ ꯁꯥꯎꯔꯤꯕꯗꯨ ꯁꯥꯎꯈꯤꯗ꯭ꯔꯣ? ꯉꯍꯥꯟꯗꯒꯤ ꯌꯦꯅꯈꯥꯗ ꯄꯩꯗꯨꯅ ꯊꯝꯂꯤꯕ ꯁꯟꯊꯤꯗꯨ ꯑꯩꯅ ꯋꯥꯏ ꯇꯩꯒꯦ, ꯇꯩꯊꯣꯛꯅꯔꯒꯦ ꯍꯥꯏꯗꯅ ꯇꯧꯕꯗ, ꯁꯨꯃꯥꯡꯒꯤ ꯅꯥꯄꯤꯁꯤꯡꯁꯤ ꯐꯥꯟꯕ ꯂꯣꯏꯔꯒ ꯁꯨꯃꯥꯡꯗ ꯇꯩꯌꯨ ꯍꯥꯏꯈꯤꯗꯥꯏꯅꯦ? ꯑꯗꯨꯒ ꯉꯁꯤꯅ ꯀꯩꯒꯤ ꯃꯃꯥꯡꯒꯤ ꯄꯨꯈ꯭ꯔꯤ ꯃꯄꯥꯟ ꯑꯁꯤꯗ ꯅꯍꯥꯛꯀꯤ ꯐꯩꯖꯣꯝ ꯑꯃꯨꯕ ꯑꯗꯨꯗ ꯁꯟꯊꯤꯗꯣ ꯄꯨꯡꯂꯨꯞ ꯂꯨꯞꯄ ꯃꯈꯩ ꯇꯩꯔꯤꯕꯗꯨꯅ ꯀꯔꯤꯒꯤ? ꯑꯗꯨꯒ ꯈꯣꯡꯐꯝꯁꯤꯡꯗꯨꯅ ꯀꯩꯒꯤ ꯁꯟꯊꯤ ꯇꯩꯔꯤꯕꯅꯣ? ꯍꯧꯖꯤꯛꯁꯨꯅꯦ, ꯅꯈꯨꯠꯁꯤꯡꯗꯨꯗꯅ ꯁꯟꯊꯤ ꯇꯩꯔꯤꯕꯗꯨꯅꯤ꯫ ꯅꯨꯡꯇꯤ ꯅꯨꯃꯤꯠ ꯈꯨꯗꯤꯡꯒꯤ ꯆꯨꯔꯤ ꯇꯥꯐꯝꯗ ꯅꯪꯒꯤ ꯐꯩꯖꯣꯝ ꯑꯆꯣꯠꯄ ꯂꯩꯔꯝꯂꯤꯕꯗꯨ ꯂꯥꯏ ꯁꯥꯟꯅꯕꯒꯤ ꯈꯨꯗꯝ ꯅꯠꯇ꯭ꯔꯣ? ꯍꯣ, ꯁꯥꯟꯅꯕꯤꯌꯨ, ꯁꯥꯟꯅꯕꯤꯌꯨ, ꯅꯄꯥꯡꯒꯜ ꯐꯔꯤꯉꯩꯗꯅꯦ ꯁꯥꯟꯅꯕꯤꯌꯨ꯫ ꯀꯩꯀꯥꯟꯗꯕꯗ ꯎꯟꯁꯥ ꯈꯨꯏꯔꯕ ꯅꯪꯅ ꯂꯥꯏꯒ ꯁꯥꯟꯅꯗꯅ ꯇꯧꯔꯤꯕꯗꯣ ꯈꯔ ꯗꯁꯥ ꯄꯥꯡꯗꯕ ꯅꯨꯃꯤꯠꯇꯗꯤꯅꯦ ꯅꯝꯂꯒ ꯍꯥꯠꯈꯤꯗꯧꯔꯤꯕꯅꯤ ꯌꯦꯡꯉꯨ꯫ ꯑꯗꯨꯒꯅꯦ, ꯅꯝꯒꯦꯁꯨꯅꯦ, ꯅꯪ ꯅꯝꯃꯒ ꯑꯗꯨꯝ ꯍꯥꯠꯆꯧ꯫ ꯅꯪꯅ ꯁꯥꯟꯅꯔꯤꯕ ꯂꯥꯏ ꯃꯌꯥꯝꯗꯣ ꯁꯤꯕꯗ ꯄꯨꯖꯈꯣ꯫ ꯑꯩꯈꯣꯏꯗꯤꯅꯦ, ꯄꯥꯟꯅꯕꯒ ꯉꯝꯖꯔꯣꯏ꯫" ꯑꯁꯤ ꯍꯥꯏꯔꯝꯂꯒ ꯃꯥꯡꯂꯦꯝꯕꯤꯗꯣ ꯃꯐꯤ ꯀꯟꯗꯨꯅ ꯊꯣꯛꯈꯤ꯫ ꯃꯥꯒꯤ ꯅꯨꯄꯤꯒꯤ ꯀꯛꯅꯤꯡꯉꯥꯏ ꯂꯩꯇ꯭ꯔꯕ ꯋꯥꯐꯝ ꯑꯗꯨꯗ ꯑꯃꯥꯏꯕ ꯑꯆꯧꯕ ꯇꯨꯃꯤꯟꯅ ꯂꯩꯍꯧꯏ꯫ ꯑꯗꯨꯒ ꯃꯕꯨꯛꯅꯤꯡꯗ ꯃꯇꯣꯝꯇ ꯈꯜꯂꯤ, "ꯑꯣ, ꯑꯩꯅ ꯑꯁꯨꯛ ꯀꯨꯏꯅ ꯂꯣꯠꯂꯤꯕꯅꯤ ꯍꯥꯏꯗꯨꯅ ꯂꯣꯠꯂꯤꯕꯁꯤꯗꯤ, ꯑꯩꯒꯤꯁꯤꯗꯤ ꯂꯣꯟꯅ ꯆꯥꯔꯒ ꯐꯣꯡꯅ ꯐꯥꯏꯗꯨꯅ ꯂꯩꯔꯝꯂꯦꯗꯅ꯫ ꯑꯩꯒꯤ ꯅꯨꯄꯤꯅ ꯍꯥꯏꯕꯁꯨ ꯍꯥꯏꯕꯅꯤ, ꯗꯁꯥ ꯄꯥꯡꯗꯕ ꯑꯩꯅ ꯏꯁꯥ ꯁꯣꯟꯊꯔꯛꯄ ꯃꯇꯝꯗ ꯂꯩꯁꯤꯕꯤꯅ ꯑꯩꯕꯨ ꯅꯝꯂꯒ ꯍꯥꯠꯈꯤꯕꯗꯤ ꯁꯣꯏꯗ꯭ꯔꯕꯅꯤ꯫ ꯑꯩꯍꯥꯛ ꯏꯇꯣꯝꯇ ꯁꯤꯔꯕꯗꯤ ꯃꯐꯩꯗꯣ, ꯑꯩꯒꯤ ꯅꯨꯄꯤ ꯀꯔꯤꯁꯨ ꯈꯪꯖꯗ꯭ꯔꯕ ꯏꯆꯥꯁꯤꯡꯁꯤꯁꯨ ꯑꯋꯥꯐꯝꯗ ꯇꯥꯗꯧꯔꯤꯕꯅꯤ꯫ ꯑꯗꯨꯅ ꯑꯩ ꯌꯥꯏꯊꯤꯕꯤ ꯂꯩꯊꯤꯕꯤꯕꯨ ꯊꯨꯅ ꯁꯥꯟꯅꯗꯨꯅ ꯂꯪꯆꯥꯛꯄꯤ ꯂꯩꯁꯤꯕꯤꯕꯨ ꯂꯣꯏꯁꯤꯟꯗꯕ ꯌꯥꯗꯦ꯫ ꯑꯗꯨꯒ ꯌꯥꯏꯊꯤꯕꯤꯅ ꯀꯔꯝꯅ ꯑꯃꯨꯛ ꯂꯣꯏꯁꯤꯟꯒꯅꯤ ꯇꯧꯔꯤꯕꯁꯤꯗꯤ? ꯃꯍꯥꯛꯀꯤ ꯆꯨꯝꯅꯒꯤ ꯐꯠꯇꯕ ꯂꯥꯏ ꯑꯣꯏꯕꯗ ꯅꯠꯇꯅ ꯍꯤꯡꯆꯥꯕꯤꯁꯨ ꯑꯣꯏꯔꯤꯕꯅꯤ꯫ ꯑꯩꯁꯤ ꯀꯣꯛꯁꯤ ꯑꯣꯟꯊꯣꯛꯅ ꯁꯥꯒꯗꯧꯔꯤꯗ ꯇꯧꯔꯤꯁꯦ꯫ ꯑꯗꯨꯕꯨ ꯑꯩ ꯁꯤꯔꯕꯁꯨ ꯁꯤꯅ ꯎꯄꯥꯏ ꯑꯃꯗꯤ ꯊꯤꯗꯕ ꯌꯥꯔꯣꯏ꯫ ꯄꯨꯝꯅꯃꯛꯁꯦ ꯑꯩꯅ ꯑꯣꯛꯂꯨꯗꯕꯗꯒꯤ ꯊꯣꯛꯈꯤꯕꯅꯤꯅ, ꯎꯄꯥꯏ ꯊꯤꯗꯕ ꯌꯥꯔꯣꯏ꯫ ꯀꯥꯟꯅꯗꯦ꯫ ꯀꯅꯥꯗ ꯇꯥꯟꯅꯔꯨꯅꯤ ꯇꯧꯔꯤꯁꯤꯗꯤ? ꯑꯁꯨꯝꯅ ꯃꯍꯥꯛ ꯅꯨꯡꯇꯤ ꯅꯨꯃꯤꯠ ꯈꯨꯗꯤꯡꯒꯤ ꯂꯪꯆꯥꯛꯄꯤ ꯂꯩꯁꯤꯕꯤꯅ ꯃꯥꯕꯨ ꯁꯥꯟꯅꯕ ꯂꯦꯞꯂꯝꯗꯦ꯫ ꯃꯍꯥꯛꯀꯤ ꯅꯨꯄꯤꯗꯁꯨ ꯃꯍꯥꯛꯅ ꯐꯖꯅ ꯍꯥꯏꯕꯗꯒꯤ ꯃꯥꯒꯤ ꯅꯨꯄꯤ ꯃꯪꯂꯦꯝꯕꯤꯁꯨ ꯁꯥꯎꯔꯝꯕꯗꯒꯤ ꯈꯔꯗꯤ ꯃꯐꯔꯤ꯫ ꯃꯍꯥꯛꯁꯨ ꯃꯄꯨꯔꯣꯏꯕꯅ ꯇꯧꯔꯤꯕ ꯊꯕꯛ ꯑꯗꯣ ꯃꯇꯝ ꯆꯨꯞꯄꯗ ꯆꯦꯛꯁꯤꯟꯅ ꯇꯧꯅꯅꯕ ꯍꯥꯏꯖꯔꯤ꯫ ꯑꯗꯨꯕꯨ ꯃꯇꯩ ꯃꯅꯥꯎ ꯑꯗꯣ ꯂꯥꯏ ꯍꯤꯡꯆꯥꯕꯤ ꯌꯥꯏꯊꯤꯕꯤ ꯂꯩꯊꯤꯕꯤꯕꯨ ꯃꯇꯧ ꯀꯔꯝꯅ ꯀꯅꯥꯗ ꯇꯥꯟꯅꯔꯒ ꯀꯧꯗꯨꯅ ꯁꯥꯟꯅꯒꯅꯤ ꯍꯥꯏꯅ ꯅꯨꯃꯤꯠ ꯈꯨꯗꯤꯡꯒꯤ ꯇꯥꯟꯅꯔꯝꯃꯤ꯫ ꯅꯣꯡꯃ ꯃꯪꯂꯦꯝꯕꯤꯅ ꯃꯥꯒꯤ ꯃꯄꯨꯔꯣꯏꯕ ꯑꯃꯥꯏꯕ ꯑꯆꯧꯕꯗ ꯍꯥꯏꯔꯤ, "ꯀꯔꯤꯒꯤꯅꯣ ꯃꯈꯣꯏ ꯕꯕꯥꯅ ꯑꯃꯥꯏꯕ ꯃꯪꯒꯤꯗ ꯇꯥꯟꯅꯕ ꯇꯜꯂꯤꯕꯁꯤꯕꯣ?" ꯃꯗꯨꯗ ꯑꯃꯥꯏꯕ ꯑꯆꯧꯕꯅ, "ꯃꯃꯥ, ꯅꯪꯅ ꯈꯪꯗꯕ ꯌꯥꯝꯅ ꯂꯩꯔꯤꯅꯦ꯫ ꯑꯗꯨꯅꯅꯤ ꯅꯪꯅ ꯃꯥꯒ ꯇꯥꯟꯅꯧ ꯍꯥꯏꯗꯨꯅ ꯇꯣꯏꯅ ꯍꯥꯏꯔꯤꯕꯗꯨ꯫" ꯃꯪꯂꯦꯝꯕꯤꯅ, "ꯃꯤꯁꯤꯡꯅ ꯑꯗꯨꯛ ꯌꯥꯝꯅ ꯊꯥꯖꯅ ꯐꯩ ꯐꯩ ꯍꯥꯏꯗꯨꯅ ꯌꯦꯡꯅꯔꯤꯕꯁꯤꯗꯤ ꯃꯕꯨꯛꯁꯨ ꯌꯥꯝꯅ ꯐꯩ ꯍꯥꯏꯅꯦ꯫ ꯃꯕꯨꯛꯁꯨ ꯌꯥꯝꯅ ꯐꯩ ꯍꯥꯏꯅ ꯇꯥꯏ꯫ ꯁꯦꯜꯒꯁꯨ ꯂꯧꯗꯦ ꯍꯥꯏꯅ ꯇꯥꯏ꯫" ꯃꯗꯨꯗ ꯑꯃꯥꯏꯕ ꯑꯆꯧꯕꯅ, "ꯇꯣ, ꯇꯣ, ꯇꯣ, ꯑꯗꯨꯅ ꯑꯩꯅ ꯍꯥꯏꯔꯤꯕꯁꯦ ꯃꯗꯨꯗꯅꯤ꯫" ꯃꯪꯂꯦꯝꯕꯤꯅ, "ꯑꯗꯨ ꯀꯔꯤꯅꯣ ꯍꯥꯏꯌꯨꯗꯅ?" ꯑꯃꯥꯏꯕ ꯑꯆꯧꯕꯅ, "ꯑꯩ ꯋꯥ ꯍꯥꯏꯒꯦ, ꯃꯨꯟꯅ ꯇꯥꯎ꯫ ꯑꯐꯕꯒꯤ ꯃꯔꯨꯝꯗ ꯐꯠꯇꯕ ꯂꯩ ꯍꯥꯏꯕꯁꯤꯃꯗꯤ ꯀꯥꯎꯒꯅꯨꯀꯣ꯫ ꯅꯈꯣꯏꯅ ꯃꯥꯕꯨ ꯃꯕꯨꯛ ꯃꯄꯥꯎ ꯌꯥꯝꯅ ꯐꯅ ꯎꯔꯤꯕꯗꯨ, ꯃꯥꯒꯤꯁꯨ ꯌꯥꯝꯅ ꯐꯠꯇꯕ ꯑꯃꯗꯤ ꯂꯩꯔꯝꯗꯧꯕꯅꯤꯀꯣ꯫" ꯃꯪꯂꯦꯝꯕꯤꯅ, "ꯏ, ꯑꯗꯨꯒꯤꯔꯣ ꯍꯥꯏꯁꯦ? ꯑꯩꯗꯤ ꯍꯧꯖꯤꯛ ꯊꯦꯡꯅꯔꯤꯕ ꯈꯨꯗꯣꯡ ꯆꯥꯗꯕꯁꯤ ꯇꯥꯟꯅꯔꯨꯆꯣ ꯍꯥꯏꯕꯅꯤ꯫ ꯑꯃꯥꯏꯕ ꯃꯪꯒꯤꯗꯣ ꯀꯅꯥꯅꯣ, ꯀꯔꯤꯅꯣ, ꯃꯥꯒꯤ ꯑꯐꯕꯅ ꯀꯔꯤꯅꯣ, ꯐꯠꯇꯕꯅ ꯀꯔꯤꯅꯣ, ꯊꯤꯖꯤꯟꯕ ꯆꯠꯂꯨꯆꯣ ꯍꯥꯏꯕꯗꯤ ꯅꯠꯇꯦꯗꯅ꯫" ꯃꯗꯨꯗ ꯑꯃꯥꯏꯕ ꯑꯆꯧꯕꯅ, "ꯍꯥꯏ, ꯅꯪꯅ ꯈꯪꯗꯕ ꯌꯥꯝꯅ ꯂꯩ ꯍꯥꯏꯔꯦꯗꯅ꯫ ꯈꯪꯕꯨ ꯈꯪꯂꯕꯗꯤ ꯃꯥꯒꯤ ꯃꯅꯥꯛꯇ ꯆꯠꯂꯨꯆꯣ ꯍꯥꯏꯕꯗꯤ ꯂꯥꯏꯔꯗꯅ ꯃꯍꯥꯛꯀꯤ ꯃꯃꯤꯡ ꯐꯥꯎꯕ ꯄꯟꯕ ꯌꯥꯔꯝꯂꯣꯏꯗꯧꯔꯤꯕꯅꯤꯀꯣ꯫" ꯃꯪꯂꯦꯝꯕꯤꯅ, "ꯐꯅꯕ ꯇꯥꯟꯅꯁꯤ ꯍꯥꯏꯔꯒ ꯃꯇꯣꯝꯇ ꯚꯥꯞꯅ ꯄꯨꯡꯁꯥꯗ ꯁꯥꯒꯠꯂꯤꯁꯤꯕꯨ ꯀꯔꯤꯒꯤꯅꯣ ꯍꯥꯏꯕꯅꯤꯗ? ꯅꯁꯥꯗꯣ ꯐꯠꯇ꯭ꯔꯕꯅꯤꯅꯅꯦ, ꯃꯤ ꯈꯨꯗꯤꯡꯃꯛ ꯐꯠꯇꯅ ꯂꯣꯏꯅꯃꯛ ꯎꯔ ꯃꯥꯜꯂꯦ꯫ ꯉꯥꯏꯌꯨ, ꯉꯥꯏꯌꯨ, ꯑꯩꯈꯣꯏ ꯃꯌꯥꯝꯁꯤꯁꯨꯅꯦ ꯍꯥꯠꯈꯤꯕ ꯉꯥꯏꯌꯨꯀꯣ ꯅꯪ꯫ ꯂꯥꯏꯅ ꯍꯥꯠꯇ꯭ꯔꯤꯉꯩ ꯆꯥꯛꯇ ꯍꯨ ꯍꯥꯞꯆꯤꯜꯂꯒꯅꯦ ꯏꯃꯥ ꯏꯆꯥ ꯁꯤꯈꯤꯗꯣꯏꯅꯤ꯫ ꯅꯇꯣꯝꯇꯅꯦ ꯂꯩꯍꯧ, ꯑꯗꯨꯒꯅꯦ ꯐꯩꯖꯤꯡ ꯆꯤꯡꯂꯒꯅꯦ ꯃꯥꯏ ꯍꯥꯠꯆꯈꯤꯁꯤꯅꯤ꯫" ꯑꯁꯨꯝꯅ ꯅꯨꯃꯤꯠ ꯑꯁꯤꯃꯁꯨ ꯃꯕꯥꯅꯤ ꯋꯥ ꯈꯟꯅꯔꯝꯕꯗꯒꯤ ꯑꯃꯨꯛ ꯈꯠꯅꯗꯨꯅ ꯑꯗꯨꯃꯛ ꯂꯣꯏꯁꯤꯟꯈꯤ꯫ ꯑꯁꯨꯝꯅ ꯃꯥꯒꯤ ꯅꯨꯄꯤꯅ ꯅꯨꯡꯇꯤ ꯅꯨꯃꯤꯠ ꯈꯨꯗꯤꯡꯒꯤ ꯑꯃꯥꯏꯕ ꯃꯪꯒꯤꯒꯤ ꯃꯅꯥꯛꯇ ꯆꯠꯅꯅꯕ ꯒꯤꯔꯤ ꯒꯤꯔꯤ ꯇꯛꯁꯤꯜꯂꯛꯄ ꯑꯃꯗꯤ ꯅꯨꯃꯤꯗꯥꯡ ꯑꯊꯦꯡꯕ ꯑꯍꯤꯡ ꯈꯨꯗꯤꯡꯒꯤꯅ ꯂꯪꯆꯥꯛꯄꯤ ꯂꯩꯁꯤꯕꯤꯒꯤ ꯊꯋꯥꯏꯅ ꯃꯍꯥꯛꯄꯨ ꯑꯁꯨꯝ ꯑꯁꯨꯝ ꯅꯝꯁꯤꯜꯂꯛꯄꯒꯤ ꯃꯑꯣꯡ ꯂꯥꯛꯄ ꯑꯁꯤꯗ ꯇꯁꯦꯡꯅ ꯑꯃꯥꯏꯕ ꯑꯆꯧꯕ ꯃꯍꯥꯛꯅꯒ ꯑꯁꯨꯝ ꯁꯣꯟꯖꯤꯜꯂꯛꯄꯅꯤ, ꯃꯀꯣꯛꯇ ꯃꯈꯨꯠ ꯍꯥꯞꯄ ꯍꯥꯏꯕꯗꯣ ꯑꯣꯏꯔꯤ꯫ ꯅꯣꯡꯃ ꯅꯣꯡꯃꯒꯤ ꯈꯨꯗꯣꯞ ꯁꯤꯔꯤꯕ ꯃꯈꯨꯠ ꯈꯨꯗꯣꯝꯕꯤ ꯑꯗꯣ ꯑꯁꯨꯝ ꯑꯁꯨꯝ ꯂꯨꯝꯊꯔꯛꯇꯨꯅ ꯃꯈꯨꯠ ꯑꯗꯣ ꯁꯤꯊꯔꯛꯂꯤ꯫ ꯇꯁꯦꯡꯅ ꯑꯃꯥꯏꯕ ꯑꯆꯧꯕꯁꯤ ꯀꯥꯂꯦꯐꯨ ꯀꯥꯟꯗ꯭ꯔꯦꯐꯨꯒꯤ ꯃꯑꯣꯡꯗ ꯂꯥꯛꯄ ꯑꯁꯤꯗꯗꯤ ꯊꯣꯛꯑꯕ ꯑꯃ ꯂꯥꯛꯆꯔꯁꯅꯨ ꯈꯟꯗꯨꯅ ꯑꯃꯥꯏꯕ ꯃꯌꯥꯝꯅ ꯈ꯭ꯋꯥꯏꯗꯒꯤ ꯅꯛꯁꯤꯟꯅꯕ ꯍꯩꯅꯗꯕ ꯇꯨꯀꯠꯆꯅꯕ ꯑꯃꯥꯏꯕ ꯃꯪꯒꯤꯒꯤ ꯃꯅꯥꯛꯇ ꯆꯠꯂꯒꯦ ꯃꯄꯨꯛꯅꯤꯡꯗ ꯆꯞ ꯌꯨꯡꯅ ꯅꯤꯡꯕ ꯍꯧꯈ꯭ꯔꯦ꯫ ꯑꯌꯨꯛ ꯑꯃꯗ ꯑꯃꯥꯏꯕ ꯑꯆꯧꯕ ꯃꯐꯤ ꯅꯥꯟꯅ ꯁꯦꯠꯂꯝꯃꯤ꯫ ꯃꯍꯥꯛꯅ ꯃꯐꯤ ꯁꯦꯠꯂꯤꯕꯗꯨ ꯎꯕꯗ ꯃꯥꯒꯤ ꯅꯨꯄꯤ ꯃꯪꯂꯦꯝꯕꯤꯅ ꯍꯥꯏꯔꯛꯈꯤ, "ꯑꯁꯨꯛ ꯉꯟꯅ ꯀꯗꯥꯏꯗ ꯆꯠꯇꯣꯔꯤꯕꯅꯣ ꯇꯧꯔꯤꯕꯁꯤꯕꯣ?" ꯃꯗꯨꯗ ꯑꯃꯥꯏꯕ ꯑꯆꯧꯕꯅ, "ꯃꯃꯥ, ꯑꯃꯥꯏꯕ ꯃꯪꯒꯤꯒꯤ ꯃꯅꯥꯛꯇ ꯆꯠꯇꯨꯅ ꯒꯨꯔꯨ ꯕꯣꯔꯤꯔꯨꯒꯦ ꯇꯧꯕꯅꯤꯀꯣ꯫" ꯃꯪꯂꯦꯝꯕꯤꯅ, "ꯍꯣꯏ, ꯆꯠꯂꯨꯔꯣ, ꯆꯠꯂꯨꯔꯣ, ꯐꯖꯅ ꯇꯥꯟꯅꯔꯛꯎꯀꯣ꯫" ꯑꯁꯨꯝꯅ ꯐꯖꯅ ꯍꯔꯥꯎ ꯍꯔꯥꯎ ꯍꯥꯏꯔꯛꯂꯝꯃꯤ꯫ ꯃꯁꯤꯗꯒꯤ ꯑꯃꯥꯏꯕ ꯑꯆꯧꯕ ꯃꯄꯨꯛꯅꯤꯡꯗꯗꯤ ꯍꯩꯅꯗꯕ ꯐꯥꯎꯗꯨꯅ ꯇꯟꯅ ꯇꯟꯅ ꯊꯣꯛꯂꯛꯈꯤ꯫ ꯑꯗꯨꯒ ꯃꯥꯒꯤ ꯀꯣꯟꯊꯣꯡ ꯑꯗꯨꯗꯒꯤ ꯈꯣꯡꯊꯥꯡ ꯑꯗꯣ ꯊꯥꯡꯗꯣꯛꯀꯦ ꯇꯧꯕ ꯃꯇꯝꯗ ꯃꯍꯥꯛ ꯀꯔꯤꯒꯨꯝꯕ ꯑꯃ ꯅꯤꯡꯁꯤꯡꯂꯛꯇꯨꯅ ꯃꯃꯤꯠ ꯎꯏꯁꯤꯟꯗꯨꯅ ꯃꯥꯒꯤ ꯈꯨꯕꯥꯛ ꯃꯌꯥꯏꯗ ꯂꯩꯋꯥ ꯑꯃ ꯁꯣꯜꯂꯗꯨꯅ ꯃꯔꯥꯏꯕꯛꯇꯒꯤ ꯍꯧꯔꯗꯨꯅ ꯂꯨꯈꯝ ꯐꯥꯎꯕ ꯇꯔꯦꯠꯂꯛ ꯅꯥꯟꯊꯔꯝꯃꯤ꯫ ꯃꯍꯥꯛꯅ ꯑꯁꯨꯝꯅ ꯇꯧꯔꯤꯕ ꯑꯁꯤ ꯃꯍꯥꯛꯁꯨ ꯂꯥꯏ ꯇꯤꯟꯒ ꯁꯝꯅꯕ ꯉꯝꯃꯤ ꯍꯥꯏꯕꯁꯤ ꯂꯥꯏꯃꯤꯠ ꯊꯥꯗꯨꯅ ꯑꯇꯣꯞꯄ ꯃꯤꯅ ꯌꯦꯡꯂꯛꯂꯕꯁꯨ ꯎꯕ ꯈꯪꯕ ꯉꯝꯗꯅꯕꯒꯤꯗꯅꯤ꯫ ꯑꯁꯨꯝꯅ ꯇꯧꯕ ꯂꯣꯏꯔꯕꯗ ꯃꯍꯥꯛ ꯁꯣꯔ ꯁꯥꯡꯅ ꯍꯣꯟꯗꯣꯛꯂꯒ ꯊꯣꯛꯂꯛꯂꯤ꯫ ꯑꯃꯥꯏꯕ ꯑꯆꯧꯕ ꯑꯃꯥꯏꯕ ꯃꯪꯒꯤꯒꯤ ꯁꯪꯂꯦꯟꯗ ꯌꯧꯔꯦ꯫ ꯍꯥꯟꯅꯗꯒꯤ ꯃꯤ ꯈꯔ ꯑꯗꯨꯝ ꯂꯩꯔꯝꯂꯤ꯫ ꯃꯍꯥꯛꯁꯨ ꯊꯥꯔꯤꯕ ꯐꯛꯁꯥꯡ ꯑꯗꯨꯗ ꯐꯝꯊꯗꯨꯅ ꯑꯃꯥꯏꯕ ꯃꯪꯒꯤꯅ ꯌꯥꯝꯅ ꯆꯤꯡ ꯂꯦꯝꯅ ꯃꯌꯥꯝꯒꯤ ꯂꯥꯏ ꯌꯦꯡꯂꯤꯕ ꯑꯗꯣ ꯃꯍꯥꯛꯁꯨ ꯃꯃꯤꯠ ꯀꯨꯞꯇ ꯌꯦꯡꯂꯝꯃꯤ꯫ ꯍꯥꯟꯅ ꯂꯩꯔꯝꯕ ꯃꯤꯁꯤꯡ ꯌꯦꯡꯕ ꯂꯣꯏꯔꯗꯨꯅ ꯃꯤꯔꯣꯜ ꯈꯔꯁꯨ ꯂꯥꯛꯇꯨꯅ ꯌꯦꯡꯕ ꯂꯣꯏꯔꯕ ꯐꯥꯎꯕ ꯑꯃꯥꯏꯕ ꯑꯆꯧꯕꯗꯤ ꯇꯨꯃꯤꯟꯅ ꯀꯔꯤꯃꯠꯇ ꯍꯥꯏꯗꯨꯅ ꯇꯨꯃꯤꯟꯅ ꯑꯗꯨꯃꯛ ꯐꯝꯗꯨꯅ ꯂꯩ꯫ ꯅꯨꯡꯊꯤꯜꯒꯤ ꯄꯨꯡ 3 ꯑꯗꯨꯋꯥꯏ ꯇꯥꯕ ꯃꯇꯝꯗ ꯂꯥꯏ ꯌꯦꯡꯕꯗꯣ ꯃꯤ ꯑꯃꯠꯇ ꯂꯩꯇ꯭ꯔꯤ꯫ ꯃꯇꯝ ꯑꯗꯨꯗ ꯑꯃꯥꯏꯕ ꯃꯪꯒꯤꯅ ꯇꯨꯃꯤꯟꯅ ꯅꯨꯡꯁꯨꯛ ꯅꯨꯡꯖꯥꯅꯅ ꯃꯃꯥꯏ ꯅꯣꯟꯊ ꯐꯝꯗꯨꯅ ꯂꯩꯔꯤꯕ ꯑꯃꯥꯏꯕ ꯑꯆꯧꯕꯗ ꯃꯨꯟꯅ ꯌꯦꯡꯗꯨꯅ ꯍꯥꯏꯔꯛꯏ, "ꯆꯍꯤꯁꯤꯕꯨ ꯀꯅꯥꯅ ꯍꯜꯂꯝꯒꯗꯧꯔꯤꯕꯅꯣ ꯈꯪꯗ꯭ꯔꯦ꯫ ꯂꯦꯡꯁꯤꯜꯂꯛꯎ, ꯂꯦꯡꯁꯤꯜꯂꯛꯎ꯫ ꯂꯦꯡꯁꯨ ꯃꯥꯜꯂꯤ꯫ ꯃꯤꯡꯒꯧꯁꯤꯕꯨ ꯀꯩ ꯀꯧꯒꯗꯕꯅꯣ ꯈꯪꯗ꯭ꯔꯦꯅꯦ꯫ ꯑꯩꯅ ꯁꯣꯝꯕꯨ ꯎꯖꯔꯛꯄꯁꯤ ꯉꯁꯥꯏ ꯑꯌꯨꯛ ꯃꯇꯝꯗꯒꯤꯅꯤ꯫ ꯌꯥꯝꯅ ꯉꯜꯂꯤꯉꯩ ꯃꯇꯝꯗꯣ꯫ ꯉꯁꯥꯏ ꯑꯌꯨꯛ ꯌꯥꯝꯅ ꯉꯜꯂꯤꯉꯩ ꯃꯇꯝ ꯑꯗꯨꯗꯒꯤꯅꯤ꯫ ꯀꯔꯤ ꯑꯣꯏꯅ ꯌꯦꯡꯕꯤꯒꯗꯧꯔꯤꯕꯅꯣ? ꯀꯔꯤ ꯑꯣꯏꯅ ꯌꯦꯡꯕꯤꯒꯗꯧꯔꯤꯕꯅꯣ? ꯀꯔꯤ ꯉꯝꯗꯕ?" ꯃꯗꯨꯗ ꯑꯃꯥꯏꯕ ꯃꯪꯒꯤꯒꯤ ꯋꯥꯐꯝ ꯑꯗꯨꯗ ꯑꯃꯥꯏꯕ ꯑꯆꯧꯕꯗꯣ ꯅꯣꯟꯊꯔꯝꯕ ꯃꯃꯥꯏ ꯑꯗꯣ ꯅꯣꯟꯈꯠꯂꯛꯇꯨꯅ ꯑꯃꯥꯏꯕ ꯃꯪꯒꯤꯒꯤ ꯆꯤꯡ ꯂꯦꯝꯂꯕ ꯃꯥꯏꯊꯣꯡ ꯑꯗꯨꯗ ꯃꯨꯟꯅ ꯌꯦꯡꯉꯤ, ꯑꯗꯨꯒ ꯇꯞꯅ ꯍꯥꯏꯔꯛꯏ, "ꯑꯣꯖꯥ, ꯑꯩꯍꯥꯛꯁꯤ ꯈꯟꯕ ꯌꯥꯕ ꯈꯜꯂꯒ ꯃꯗꯨꯒꯤ ꯇꯨꯡꯗ ꯑꯣꯖꯥꯒꯤ ꯅꯥꯛꯇ ꯂꯥꯛꯆꯔꯤꯕꯅꯤ꯫" ꯑꯃꯥꯏꯕ ꯃꯪꯒꯤꯅ, "ꯀꯔꯤ ꯋꯥꯐꯝ ꯑꯣꯏꯔꯕꯅꯣ? ꯍꯦꯛꯇ ꯍꯥꯏꯕꯤꯌꯨ, ꯍꯦꯛꯇ ꯍꯥꯏꯕꯤꯌꯨ꯫ ꯑꯩꯅ ꯉꯝꯕ ꯃꯇꯦꯡ ꯑꯣꯏꯔꯕꯗꯤ ꯁꯣꯏꯗꯅ ꯃꯇꯦꯡ ꯄꯥꯡꯖꯒꯦ꯫ ꯑꯩꯅ ꯉꯝꯂꯤꯕ ꯃꯈꯩ ꯍꯣꯠꯅꯖꯒꯦ꯫" ꯃꯗꯨꯗ ꯑꯃꯥꯏꯕ ꯑꯆꯧꯕꯅ, "ꯑꯩꯅ ꯍꯥꯏꯖꯒꯗꯧꯔꯤꯕ ꯋꯥꯐꯝꯁꯤ ꯑꯣꯖꯥꯗꯗꯤ ꯀꯔꯤꯁꯨ ꯂꯩꯕ ꯋꯥꯐꯝ ꯅꯠꯇꯦ, ꯑꯗꯨꯕꯨ ꯑꯣꯖꯥꯅ ꯌꯥꯕꯤꯒꯗ꯭ꯔꯥ ꯌꯥꯕꯤꯔꯣꯏꯗ꯭ꯔꯥ ꯍꯥꯏꯕ ꯑꯗꯨ ꯈꯛꯇꯅꯤ ꯑꯣꯖꯥ꯫" ꯑꯃꯥꯏꯕ ꯃꯪꯒꯤꯅ, "ꯑꯦ, ꯍꯦꯛꯇ ꯍꯥꯏꯕꯤꯌꯨ, ꯀꯩꯗꯧꯔꯒꯦ? ꯀꯔꯤ ꯋꯥꯐꯝ ꯑꯣꯏꯔꯕꯅꯣ?" ꯑꯃꯥꯏꯕ ꯑꯆꯧꯕꯅ, "ꯑꯣꯖꯥ, ꯑꯩꯕꯨ ꯑꯃꯥꯏꯕ ꯈꯟꯕ ꯈꯔ ꯇꯝꯕꯤꯌꯨꯅꯦ ꯑꯣꯖꯥ꯫" ꯑꯃꯥꯏꯕ ꯑꯆꯧꯕꯅ, "ꯀꯔꯤ ꯍꯥꯏꯕ? ꯑꯃꯥꯏꯕ ꯈꯟꯕ?" ꯑꯁꯤ ꯍꯥꯏꯔꯒ ꯃꯃꯤꯠ ꯑꯗꯣ ꯈꯔ ꯁꯨꯛꯂꯒ ꯑꯃꯥꯏꯕ ꯑꯆꯧꯕꯒꯤ ꯃꯁꯥ ꯑꯗꯨꯗ ꯃꯨꯟꯅ ꯌꯦꯡꯉꯤ, ꯑꯗꯨꯒ ꯍꯥꯏꯔꯛꯏ, "ꯉꯁꯤ ꯐꯥꯎꯕꯗ ꯑꯩꯗꯤ ꯀꯅꯥꯗꯁꯨ ꯑꯃꯥꯏꯕ ꯇꯝꯗ꯭ꯔꯤꯉꯩ, ꯇꯝꯕꯤꯌꯨꯗꯅ ꯐꯅ ꯌꯥꯝꯗꯤ ꯂꯥꯛꯑꯝꯕꯅꯤ, ꯑꯗꯨꯕꯨ ꯑꯩꯅ ꯀꯅꯥꯝꯇꯗ ꯇꯥꯛꯄꯤ ꯇꯝꯕꯤꯈꯤꯗ꯭ꯔꯤ꯫ ꯑꯗꯨꯅ ꯅꯍꯥꯛꯀꯤꯁꯤ ꯑꯩ ꯌꯥꯕ ꯉꯝꯂꯣꯏꯀꯣ꯫" ꯃꯁꯤꯗ ꯑꯃꯥꯏꯕ ꯑꯆꯧꯕꯅ ꯀꯨꯝꯊꯔꯒ ꯑꯃꯥꯏꯕ ꯃꯪꯒꯤꯒꯤ ꯃꯈꯣꯡ ꯁꯣꯛꯅ ꯈꯨꯔꯨꯝꯂꯒ ꯍꯥꯏꯔꯛꯏ, "ꯑꯣꯖꯥꯅ ꯑꯩꯕꯨ ꯑꯃꯨꯛꯇꯗꯤ ꯑꯃꯥꯏꯕ ꯇꯝꯕꯤꯌꯨ, ꯀꯩꯗꯧꯔꯒꯦ ꯑꯣꯖꯥ?" ꯑꯗꯨꯝꯅ ꯇꯧꯔꯛꯄ ꯑꯗꯨꯗ ꯑꯃꯥꯏꯕ ꯃꯪꯒꯤꯅ, "ꯏꯍꯦ ꯏꯍꯦ, ꯍꯧꯅꯗꯦ, ꯍꯧꯅꯗꯦ, ꯑꯗꯨꯝꯅ ꯇꯧꯒꯅꯨ꯫" ꯑꯁꯤ ꯍꯥꯏꯔꯒ ꯑꯃꯥꯏꯕ ꯑꯆꯧꯕꯕꯨ ꯍꯧꯒꯠꯂꯤ, ꯑꯗꯨꯒ ꯍꯥꯏꯔꯛꯏ, "ꯑꯃꯕꯨ ꯑꯣꯏꯔꯦ, ꯑꯃꯕꯨ ꯑꯣꯏꯔꯦ, ꯑꯩ ꯋꯥ ꯈꯔ ꯍꯪꯒꯦꯀꯣ, ꯁꯦꯡꯅꯗꯤ ꯈꯨꯝꯕꯤꯌꯨ꯫" ꯑꯃꯥꯏꯕ ꯑꯆꯧꯕꯅ, "ꯍꯣꯏ ꯑꯣꯖꯥ, ꯍꯪꯕꯤꯌꯨ꯫ ꯑꯩꯅ ꯈꯪꯕ ꯑꯣꯏꯔꯕꯗꯤ ꯑꯩ ꯁꯦꯡꯅ ꯑꯗꯨꯝ ꯍꯥꯏꯖꯒꯦ, ꯌꯥꯅꯤ꯫" ꯑꯃꯥꯏꯕ ꯃꯪꯒꯤꯅ, "ꯑꯇꯩ ꯅꯠꯇꯦꯗ, ꯅꯍꯥꯛꯅ ꯑꯃꯥꯏꯕ ꯈꯟꯅꯤꯡꯂꯤꯕ ꯑꯁꯤꯒꯤ ꯃꯔꯝ ꯑꯁꯤꯕꯨ ꯀꯔꯤꯒꯤꯅꯣ? ꯁꯦꯡꯅ ꯈꯨꯝꯃꯨꯀꯣ꯫ ꯑꯩꯅ ꯍꯪꯕ ꯅꯠꯇꯦꯀꯣ, ꯑꯩꯉꯣꯟꯗ ꯇꯣꯡꯂꯤꯕ ꯏꯁꯣꯔꯁꯤꯅ ꯍꯪꯕꯅꯤꯀꯣ꯫" ꯃꯗꯨꯗ ꯑꯃꯥꯏꯕ ꯑꯆꯧꯕꯅ ꯑꯃꯥꯏꯕ ꯃꯪꯒꯤꯒꯤ ꯃꯃꯤꯠ ꯑꯅꯤꯗꯨꯗ ꯃꯨꯟꯅ ꯌꯦꯡꯉꯤ꯫ ꯑꯗꯨꯕꯨ ꯃꯍꯥꯛ ꯌꯦꯡꯁꯤꯟꯕꯗꯤ ꯉꯝꯗꯦ꯫ ꯑꯗꯨ ꯑꯣꯏꯔꯕꯁꯨ ꯃꯍꯥꯛꯀꯤ ꯑꯄꯥꯝꯕꯗꯤ ꯐꯪꯗꯕ ꯌꯥꯗꯦ ꯍꯥꯏꯕꯒꯤ ꯃꯇꯥꯒꯨꯝ ꯈꯨꯇꯨꯝ ꯇꯥꯗꯨꯅ ꯃꯨꯟꯅ ꯌꯦꯡꯂꯒ ꯍꯥꯏꯔꯛꯏ, "ꯑꯣꯖꯥ, ꯑꯩꯈꯣꯏꯒꯤ ꯂꯩꯔꯤꯕ ꯌꯨꯝ ꯑꯗꯣ ꯇꯝꯅꯕ ꯈꯣꯠꯄꯒ ꯅꯨꯡꯇꯤ ꯅꯨꯃꯤꯠ ꯈꯨꯗꯤꯡꯒꯤ ꯇꯧꯔꯂꯒ ꯂꯩ꯫ ꯑꯗꯨꯅ ꯑꯩꯅ ꯑꯃꯥꯏꯕ ꯑꯣꯏꯔꯕꯗꯤ ꯇꯝꯅꯔꯤꯕꯁꯤꯡ ꯑꯗꯣ ꯌꯥꯝꯅ ꯂꯥꯏꯅ ꯂꯥꯛꯁꯤꯟꯕ ꯉꯝꯂꯒꯅꯤ꯫ ꯑꯗꯨꯒꯤ ꯇꯝꯖꯅꯤꯡꯕꯅꯤ꯫ ꯑꯩꯈꯣꯏꯗꯤ ꯅꯨꯃꯤꯗꯥꯡ ꯌꯧꯔꯛꯀꯅꯤ ꯈꯟꯕꯗ ꯑꯋꯥꯕ ꯍꯥꯏꯕꯗꯨ ꯑꯣꯏꯔꯕꯅꯤ ꯑꯣꯖꯥ꯫" ꯃꯁꯤꯗ ꯑꯃꯥꯏꯕ ꯃꯪꯒꯤꯅ ꯑꯃꯨꯛ ꯍꯥꯏꯔꯛꯏ, "ꯉꯥꯏꯈꯣ, ꯉꯥꯏꯈꯣ, ꯇꯝꯅꯕ ꯈꯣꯠꯄꯒꯤ ꯑꯣꯏꯔꯕꯗꯤ ꯑꯩ ꯌꯦꯡꯕꯤꯒꯦꯀꯣ꯫ ꯅꯃꯤꯡ ꯌꯨꯝꯅꯥꯛ ꯌꯦꯛ ꯁꯂꯥꯏ ꯂꯩꯐꯝ ꯍꯥꯏꯔꯛꯎꯗꯣ꯫" ꯃꯗꯨꯗ ꯑꯃꯥꯏꯕ ꯑꯆꯧꯕꯗꯣ ꯄꯥꯈꯠꯂꯛꯏ, ꯑꯗꯨꯒ ꯂꯠ ꯂꯠ ꯇꯧꯅ ꯍꯥꯏꯔꯛꯏ, "ꯑꯣꯖꯥ, ꯑꯩꯒꯤ ꯃꯤꯡꯗꯤ ꯑꯣꯏꯅꯥꯝ ꯑꯆꯧꯕ, ꯑꯗꯨꯒ ꯌꯦꯛꯅ ꯈꯨꯃꯟꯅꯤ, ꯂꯩꯐꯝꯅ ꯁꯟꯖꯦꯟꯕꯝ꯫" ꯑꯃꯥꯏꯕ ꯃꯪꯒꯤꯅ, "ꯑꯣ, ꯑꯩ ꯌꯦꯡꯕꯤꯒꯦ꯫" ꯑꯁꯤ ꯍꯥꯏꯔꯒ ꯃꯃꯤꯠ ꯑꯗꯣ ꯎꯏꯁꯤꯜꯂꯤ꯫ ꯑꯗꯨꯒ ꯉꯥꯏꯍꯥꯛ ꯇꯨꯃꯤꯟꯅ ꯂꯩ꯫ ꯃꯍꯥꯛꯅ ꯑꯗꯨꯝꯅ ꯃꯃꯤꯠ ꯎꯏꯁꯤꯟꯗꯨꯅ ꯂꯩꯈꯤꯕ ꯑꯗꯨꯗ ꯑꯃꯥꯏꯕ ꯑꯆꯧꯕꯗꯤ ꯃꯍꯥꯛꯀꯤ ꯑꯁꯦꯡꯕ ꯁꯛꯇꯝ ꯈꯪꯈ꯭ꯔꯅꯤ ꯍꯥꯏꯅ ꯄꯥꯈꯠꯇꯨꯅ ꯃꯃꯥꯏ ꯑꯗꯣ ꯍꯨꯃꯥꯡ ꯀꯥꯡꯕ ꯍꯧꯔꯛꯂꯤ꯫ ꯀꯪꯂꯛꯂꯤꯕ ꯍꯨꯃꯥꯡ ꯑꯗꯣ ꯃꯈꯨꯠ ꯈꯨꯗꯥꯡꯅ ꯅꯥꯟꯊꯣꯛꯏ꯫ ꯑꯃꯥꯏꯕ ꯃꯪꯒꯤ ꯉꯥꯏꯍꯥꯛ ꯇꯨꯃꯤꯟꯅ ꯂꯩꯔꯕꯒꯤ ꯇꯨꯡꯗ ꯃꯃꯤꯠ ꯎꯏꯁꯤꯟ ꯎꯏꯁꯤꯟ ꯑꯗꯨꯃꯛ ꯇꯞꯅ ꯍꯥꯏꯔꯛꯏ, "ꯏꯁ, ꯀꯔꯤꯅꯣ ꯅꯍꯥꯛꯀꯤ ꯌꯨꯝ ꯑꯁꯤꯗ ꯇꯧꯔꯤꯕ ꯑꯁꯤꯗꯤ? ꯅꯪꯒꯤ ꯌꯨꯝ ꯑꯁꯤꯗ ꯇꯧꯔꯤꯕ ꯑꯁꯤꯗꯤ ꯂꯥꯏꯃꯨ ꯐꯠꯇꯕꯒꯤ ꯁꯥꯐꯝ ꯑꯣꯏꯔꯒ ꯂꯩꯔꯦ꯫ ꯁꯥꯔꯣꯏ ꯉꯥꯔꯣꯏꯁꯤꯡꯒꯤ ꯈꯨꯟꯗꯤꯟꯐꯝꯁꯨ ꯑꯣꯏꯔꯤꯅꯦꯁꯦ꯫ ꯀꯔꯤꯅꯣ ꯅꯈꯣꯏꯒꯤ ꯌꯨꯝ ꯑꯁꯤꯅ ꯁꯥꯔꯤꯕ ꯃꯐꯝ ꯑꯁꯤꯕꯨ ꯃꯣꯡꯁꯣꯡ ꯃꯔꯛꯇ ꯁꯥꯔꯤꯕ ꯇꯧꯔꯤꯁꯤꯗꯤ ꯀꯔꯤꯅꯣ? ꯃꯃꯥꯡꯉꯩ ꯃꯇꯝꯗ ꯅꯍꯥꯛꯀꯤ ꯑꯍꯜ ꯂꯃꯟꯁꯤꯡꯅ ꯂꯩꯄꯨꯡ ꯑꯆꯧꯕ ꯑꯃ ꯊꯨꯒꯥꯏꯔꯒ ꯁꯥꯈꯤꯕꯅꯤꯅꯦ ꯃꯁꯤꯗꯤ꯫ ꯏꯁ, ꯃꯁꯤꯗꯁꯨ ꯅꯠꯇꯅ ꯅꯈꯣꯏꯒꯤ ꯌꯨꯝꯒꯤ ꯃꯅꯤꯡ ꯏꯊꯪ ꯊꯪꯕ ꯀꯥ ꯃꯄꯥꯗ ꯃꯃꯥꯒꯤ ꯄꯤꯕꯨꯛꯅꯨꯡꯗ ꯂꯩꯔꯤꯉꯩ ꯃꯇꯝꯗ ꯂꯩꯈꯤꯗ꯭ꯔꯕ ꯑꯉꯥꯡ ꯑꯄꯨꯝꯕꯤ ꯁꯣꯔꯦꯟꯒꯤ ꯊꯋꯥꯏ ꯃꯉꯥ ꯑꯃꯁꯨ ꯂꯩꯅꯨꯡꯗ ꯐꯨꯝꯗꯨꯅ ꯂꯩꯔꯤꯀꯣ꯫ ꯍꯥꯏꯔꯤꯕ ꯑꯉꯥꯡ ꯑꯄꯨꯝꯕꯤ ꯁꯣꯔꯦꯟ ꯃꯉꯥ ꯑꯁꯤꯅ ꯅꯈꯣꯏꯒꯤ ꯊꯋꯥꯏ ꯃꯉꯥꯕꯨ ꯃꯈꯣꯏꯒꯤ ꯃꯆꯤꯟꯖꯥꯛ ꯑꯣꯏꯅꯤꯡꯂꯤꯀꯣ꯫ ꯅꯈꯣꯏꯒꯤ ꯑꯁꯣꯏꯕ ꯑꯃ ꯍꯦꯛ ꯂꯩꯕ ꯃꯇꯝꯗ ꯃꯗꯨꯒꯤ ꯇꯥꯟꯖꯥ ꯂꯧꯔꯦ ꯍꯥꯏꯔꯒ ꯃꯈꯣꯏꯁꯤꯡ ꯑꯗꯨ ꯊꯣꯛꯂꯛꯇꯨꯅ ꯅꯈꯣꯏꯕꯨ ꯆꯥꯒꯗꯧꯕꯒꯤ ꯉꯥꯏꯔꯤꯕꯅꯤ꯫ ꯊꯋꯥꯏ ꯅꯨꯄꯤ ꯑꯁꯤꯃꯗꯤ ꯐꯖꯅ ꯁꯥꯐꯣꯡꯂꯦꯅꯦ ꯇꯧꯔꯤꯕꯁꯤꯗꯤ, ꯍꯥ? ꯅꯍꯥꯛꯀꯤ ꯅꯁꯥꯗꯗꯤ ꯊꯋꯥꯏ ꯅꯨꯄꯤꯁꯤꯅ ꯐꯖꯅ ꯌꯦꯠꯂꯦ꯫ ꯉꯥꯏꯈꯣ, ꯑꯁꯤꯗ ꯀꯔꯤꯅꯣ ꯇꯤꯟꯃꯨ ꯂꯥꯏꯃꯨ ꯐꯠꯇꯕꯁꯤꯡꯒꯤ ꯃꯔꯛ ꯑꯁꯤꯗ ꯑꯃꯥꯏꯕꯤꯒꯨꯝꯕ ꯑꯃꯅ ꯅꯈꯣꯏꯒꯤ ꯈꯥꯡꯉꯦꯝꯕ ꯃꯄꯥ ꯑꯁꯤꯗ ꯂꯥꯏ ꯇꯤꯟ ꯀꯧꯗꯨꯅ ꯍꯤꯡꯒꯣꯜ ꯑꯁꯤꯗ ꯂꯩꯔꯤꯕ ꯂꯩꯌꯥꯝꯁꯤꯡꯒꯤ ꯃꯊꯛꯇ ꯑꯍꯦꯟꯕ ꯁꯥꯊꯤꯕ ꯂꯥꯏꯁꯤꯡ ꯀꯧꯁꯤꯟꯗꯨꯅ ꯁꯥꯟꯅꯔꯤꯅꯤꯁꯦ꯫ ꯃꯍꯥꯛ ꯑꯁꯤ ꯀꯅꯥꯅꯣ ꯍꯥꯏꯕꯗꯤ ꯑꯩ ꯃꯌꯦꯛꯁꯤꯅ ꯎꯕ ꯉꯝꯗ꯭ꯔꯦ꯫ ꯑꯩꯕꯨ ꯐꯅ ꯐꯖꯅ ꯀꯨꯞꯊꯅꯗꯤ ꯌꯦꯡꯂꯕꯅꯤꯅꯦꯍꯦ, ꯎꯕ ꯐꯪꯗ꯭ꯔꯦꯅꯦ꯫ ꯃꯍꯥꯛꯅ ꯇꯧꯔꯤꯕ ꯐꯠꯇ꯭ꯔꯕ ꯊꯕꯛꯁꯤꯡ ꯑꯁꯤꯒꯤꯕꯨ ꯍꯤꯡꯒꯣꯜ ꯑꯁꯤꯗ ꯁꯧꯒ꯭ꯔꯤ ꯌꯨꯡꯕꯒꯨꯝ ꯀ꯭ꯔꯤꯛ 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 ꯏꯟꯅꯗꯨꯅ ꯂꯩꯔꯤꯕ ꯐꯠꯇ꯭ꯔꯕ ꯇꯤꯟꯃꯨ ꯂꯥꯏꯃꯨ ꯁꯥꯔꯣꯏ ꯉꯥꯔꯣꯏꯁꯤꯡꯁꯤꯅ ꯃꯃꯤꯠ ꯈꯥꯅ ꯌꯦꯡꯗꯨꯅ ꯂꯩꯔꯦꯅ ꯁꯥꯔ꯫ ꯃꯍꯥꯛꯀꯤ ꯃꯁꯛ ꯑꯁꯤ ꯇꯤꯟꯃꯨ ꯂꯥꯏꯃꯨꯁꯤꯡꯁꯤꯗꯒꯤ ꯍꯦꯟꯅ ꯃꯨꯈꯤꯕꯅ ꯈꯪꯕ ꯎꯕ ꯉꯝꯗ꯭ꯔꯦꯅꯦ ꯁꯥꯔ꯫ ꯃꯍꯥꯛ ꯑꯁꯤ ꯐꯖꯅ ꯍꯩꯔꯕ ꯑꯃꯥꯏꯕꯅꯤꯀꯣ꯫ ꯑꯗꯨꯅꯅꯤ ꯇꯤꯟꯃꯨ ꯂꯥꯏꯃꯨꯁꯤꯡꯁꯤꯅ ꯀꯔꯤꯃꯠꯇ ꯇꯧꯕ ꯉꯝꯗ꯭ꯔꯤꯕꯁꯦ꯫ ꯑꯩꯍꯥꯛꯅ ꯃꯥꯒꯤ ꯃꯁꯛꯁꯨ ꯎꯕ ꯉꯝꯗ꯭ꯔꯤꯕꯁꯦ ꯃꯁꯤꯅꯅꯤ꯫ ꯍꯥꯏ ꯍꯥꯏ, ꯑꯔꯥꯏꯕ ꯑꯃꯥꯏꯕꯤ ꯅꯠꯇꯦꯀꯣ꯫ ꯑꯁꯨꯝꯅ ꯑꯃꯥꯏꯕ ꯑꯗꯨꯅ ꯀꯅꯥꯅꯣ ꯍꯥꯏꯗꯨꯅ ꯑꯁꯨꯝ ꯀꯨꯞꯊꯅ ꯅꯩꯅꯕ ꯑꯗꯨꯗ ꯑꯃꯥꯏꯕ ꯑꯆꯧꯕꯅ ꯑꯁꯨꯝ ꯄꯥꯈꯠꯄ ꯍꯦꯜꯂꯛꯂꯤ꯫ ꯑꯗꯨꯅ ꯈꯪꯈꯤꯗꯅꯕ ꯍꯥꯏꯗꯨꯅ ꯃꯍꯥꯛꯅ ꯐꯠ ꯂꯥꯎꯅ ꯍꯥꯏꯔꯛꯏ, "ꯑꯣꯖꯥ, ꯊꯣꯛꯄꯤꯔꯛꯑꯣ ꯌꯥꯔꯦ꯫ ꯑꯩꯍꯥꯛ ꯑꯁꯨꯝ ꯀꯤꯁꯤꯜꯂꯛꯑꯦꯗ꯫ ꯃꯈꯥ ꯇꯥꯅ ꯍꯥꯏꯕꯤꯔꯛꯂꯅꯨ꯫ ꯑꯩ ꯀꯤꯃꯟꯗꯅꯅꯦ ꯌꯨꯝ ꯆꯪꯕ ꯉꯝꯖꯔꯔꯣꯏꯕ꯫" ꯑꯃꯥꯏꯕ ꯃꯪꯒꯤꯅ, "ꯑꯥꯍꯥ ꯍꯥ, ꯐꯔꯦ ꯐꯔꯦ, ꯑꯗꯨ ꯑꯣꯏꯔꯗꯤ ꯑꯩ ꯂꯥꯏꯃꯤꯠ ꯊꯥꯗꯨꯅ ꯌꯦꯡꯕ ꯑꯁꯤ ꯂꯣꯏꯁꯤꯜꯂꯒꯦꯀꯣ꯫" ꯑꯃꯥꯏꯕ ꯑꯆꯧꯕꯅ, "ꯍꯣꯏ ꯑꯣꯖꯥ, ꯑꯣꯖꯥ, ꯀꯔꯤ ꯇꯧꯕ ꯌꯥꯒꯦ ꯍꯥꯏꯕꯗꯣ ꯑꯗꯨ ꯑꯣꯏꯅ ꯇꯥꯟꯅꯔꯁꯤ꯫" ꯑꯁꯨꯝꯅ ꯑꯃꯥꯏꯕ ꯃꯪꯒꯤ ꯑꯃꯥꯏꯕ ꯑꯆꯧꯕꯅ ꯍꯥꯏꯕꯒꯤ ꯃꯇꯨꯡ ꯏꯟꯅ ꯂꯥꯏꯃꯤꯠ ꯊꯥꯗꯨꯅ ꯌꯦꯡꯕ ꯑꯗꯣ ꯂꯣꯏꯁꯤꯟꯗꯨꯅ ꯃꯃꯤꯠ ꯇꯞꯅ ꯄꯥꯡꯊꯣꯔꯛꯏ꯫ ꯑꯗꯨꯒ ꯁꯣꯔ ꯁꯥꯡꯅ ꯍꯣꯟꯊꯔꯒ ꯍꯥꯏꯔꯛꯏ, "ꯏꯁ, ꯅꯈꯣꯏꯒꯤ ꯌꯨꯝ ꯑꯗꯨꯗ ꯂꯩꯕ ꯉꯝꯂꯤꯕ ꯅꯈꯣꯏꯁꯤ ꯍꯥꯔꯠ ꯌꯥꯝꯅ ꯀꯟꯕ ꯃꯤ ꯉꯥꯛꯇꯕꯨ ꯄꯨꯜꯂꯒ ꯂꯩꯕ ꯖꯥꯠꯅꯤꯅꯦ ꯍꯥ꯫ ꯍꯧꯖꯤꯛ ꯐꯥꯎꯕ ꯌꯨꯝ ꯑꯗꯨꯗ ꯀꯨꯏꯅ ꯄꯟꯊꯗꯨꯅ ꯂꯩꯕ ꯉꯝꯂꯤꯕꯗꯨ ꯀꯅꯥ ꯀꯅꯥ ꯑꯣꯏꯔꯕꯗꯤ ꯉꯍꯥꯟꯅ ꯄꯥꯈꯠꯃꯟꯗꯅ ꯁꯤꯕ ꯅꯠꯇ꯭ꯔꯒ ꯌꯨꯝ ꯊꯥꯗꯣꯛꯂꯒ ꯆꯦꯟꯅꯈ꯭ꯔꯅꯤ꯫ ꯃꯁꯤꯒꯤ ꯌꯨꯝꯁꯤꯗ ꯐꯖꯅ ꯂꯩꯒꯦ ꯍꯥꯏꯔꯕꯗꯤ ꯑꯃꯥꯏꯕ ꯑꯃꯥꯏꯕꯤ ꯅꯠꯇ꯭ꯔꯕꯗꯤ ꯂꯩꯕ ꯉꯝꯂꯣꯏꯀꯣ꯫ ꯑꯗꯣ ꯅꯈꯣꯏꯒꯤ ꯁꯨꯃꯥꯡꯗ ꯑꯍꯤꯡ ꯈꯨꯗꯤꯡ ꯀꯅꯥꯒꯨꯝꯕ ꯑꯃꯅꯗꯤ ꯂꯥꯏ ꯁꯥꯟꯅꯕ ꯎꯏ꯫ ꯃꯗꯨ ꯊꯤꯗꯣꯛꯎꯀꯣ꯫ ꯅꯈꯣꯏꯒ ꯅꯛꯅꯕ ꯃꯤ ꯁꯣꯏꯗꯅ ꯑꯣꯏꯒꯅꯤ꯫" ꯃꯗꯨꯗ ꯑꯃꯥꯏꯕ ꯑꯆꯧꯕꯅ, "ꯍꯣꯏ ꯑꯣꯖꯥ, ꯑꯗꯨ ꯄꯨꯝꯅꯃꯛ ꯇꯝꯅꯔꯤꯕ ꯈꯣꯠꯂꯤꯕ ꯃꯇꯝ ꯑꯁꯤ ꯐꯍꯟꯅꯕ ꯎꯄꯥꯏ ꯀꯔꯤ ꯂꯩꯕꯒꯦ? ꯑꯩꯗꯤ ꯅꯨꯡꯗꯥꯡ ꯇꯥꯔꯛꯀꯅꯤ ꯈꯟꯕꯗ ꯇꯜꯂꯕꯅꯤ꯫ ꯌꯨꯝ ꯃꯅꯨꯡꯗꯨꯁꯨꯅꯦ, ꯁꯥꯕꯨꯡ ꯁꯥꯕꯨꯡ ꯂꯥꯎꯔꯗꯅ, ꯅꯨꯃꯤꯗꯥꯡꯗ ꯂꯥꯏꯔꯗꯅ ꯑꯌꯨꯛ ꯅꯨꯡꯊꯤꯜꯗ ꯐꯥꯎꯕ ꯏꯃꯨꯡ ꯆꯪꯕ ꯇꯟꯅꯗꯅꯅꯦ ꯃꯄꯥꯟꯗ ꯂꯣꯏꯅ ꯂꯩꯅꯩꯗ꯫ ꯑꯗꯨꯁꯨꯀꯣ, ꯎ ꯈꯔ ꯀꯨꯡꯅ ꯍꯧꯕ ꯃꯐꯝꯗꯒꯗꯤ ꯌꯦꯡꯕ ꯇꯜꯂꯤ꯫" ꯑꯁꯨꯝꯅ ꯃꯑꯣꯡ ꯃꯥꯟꯕ ꯑꯃꯥꯏꯕ ꯑꯆꯧꯕꯅ ꯑꯃꯥꯏꯕ ꯃꯪꯒꯤꯗ ꯍꯥꯏꯖꯤꯜꯂꯝꯃꯤ꯫ ꯑꯃꯥꯏꯕ ꯃꯪꯒꯤꯁꯨ ꯌꯨꯝ ꯑꯗꯨꯒꯤ ꯃꯑꯣꯡ ꯃꯇꯧ ꯑꯗꯣ ꯈꯪꯂꯕꯅꯤ꯫ ꯆꯨꯝꯂꯗꯕꯣꯏ ꯈꯟꯗꯨꯅ ꯑꯧ ꯑꯧ ꯍꯥꯏꯅ ꯇꯥꯔꯝꯃꯤ꯫ ꯑꯃꯥꯏꯕ ꯃꯪꯒꯤꯅ ꯃꯨꯟꯅ ꯈꯜꯂꯒ ꯍꯥꯏꯔꯛꯏ, "ꯎꯄꯥꯏ ꯍꯥꯏꯕꯕꯨ ꯅꯈꯣꯏꯒꯤ ꯌꯨꯝ ꯑꯁꯤꯗ ꯑꯣꯏꯔꯤꯕ ꯐꯤꯕꯝ ꯑꯁꯤ ꯃꯨꯟꯅ ꯈꯜꯂꯒ ꯍꯥꯏꯔꯕꯅꯤꯀꯣ꯫ ꯅꯈꯣꯏ ꯌꯨꯝ ꯑꯁꯤꯗꯒꯤ ꯉꯁꯤ ꯃꯁꯤꯃꯛ ꯊꯣꯛꯈꯤꯕꯅ ꯌꯥꯝꯅ ꯑꯐꯕ ꯍꯥꯏꯕꯗꯨ ꯑꯣꯏꯒꯗꯧꯔꯤꯕꯅꯤ꯫ ꯍꯥꯏꯕꯗꯤ ꯇꯁꯦꯡꯅ ꯃꯁꯤ ꯂꯥꯏꯕꯛ ꯍꯥꯏꯕꯗꯨꯒ ꯆꯞ ꯃꯥꯟꯅꯔꯦ꯫ ꯅꯈꯣꯏꯒꯤ ꯍꯤꯡꯈꯣꯜꯁꯦ, ꯍꯥꯏꯕꯗꯤ ꯍꯤꯡꯈꯣꯜ ꯑꯁꯤꯗ ꯆꯪꯂꯒ ꯂꯩꯕ ꯃꯤ ꯈꯨꯗꯤꯡꯃꯛ ꯃꯃꯪ ꯊꯤꯕ ꯆꯠꯄ ꯑꯣꯏꯅ ꯇꯧꯔꯅꯤ, ꯐꯖꯅ ꯂꯥꯏ ꯇꯥꯏꯅꯕ ꯉꯝꯗ꯭ꯔꯕꯗꯤ꯫" ꯃꯗꯨꯗ ꯑꯃꯥꯏꯕ ꯑꯆꯧꯕꯅ ꯊꯋꯥꯏ ꯋꯥꯕ ꯁꯥꯗꯨꯅ ꯍꯥꯏꯔꯛꯏ, "ꯑꯣꯖꯥ, ꯍꯤꯡꯈꯣꯜꯗꯨ ꯊꯥꯗꯣꯛꯂꯒ ꯆꯠꯂꯗꯤ ꯑꯩꯈꯣꯏꯗꯤ ꯀꯗꯥꯏꯗ ꯂꯩꯔꯨꯅꯤ? ꯍꯦꯛ ꯌꯦꯡꯂꯨꯕ ꯈꯨꯗꯤꯡꯃꯛꯇꯅꯦ, ꯌꯨꯝ ꯑꯁꯦ ꯊꯥꯗꯣꯛꯂꯒ ꯆꯠꯂꯣ ꯍꯥꯏꯕꯁꯤꯃ ꯉꯥꯛꯇ꯫ ꯃꯁꯤꯒꯤ ꯐꯤꯕꯝꯁꯤ ꯈꯪꯕꯅꯅꯤ ꯑꯩꯅ ꯍꯤꯡꯈꯣꯜ ꯍꯣꯡꯗꯣꯛꯄ ꯉꯝꯗ꯭ꯔꯦ ꯐꯥꯎꯕꯗꯤ ꯂꯥꯏꯁꯤꯡꯁꯦ ꯇꯥꯏꯅꯗꯨꯅ ꯂꯩꯕ ꯄꯥꯝꯕꯗꯒꯤ ꯑꯣꯖꯥꯒꯤ ꯃꯅꯥꯛꯇ ꯂꯥꯛꯆꯔꯤꯕꯁꯤꯅꯤ꯫" ꯃꯇꯝ ꯑꯗꯨꯗ ꯑꯃꯥꯏꯕ ꯃꯪꯒꯤꯅ ꯑꯃꯥꯏꯕ ꯑꯆꯧꯕꯒꯤ ꯃꯈꯨꯠ ꯑꯗꯨꯗ ꯍꯦꯛ ꯌꯦꯡꯊꯔꯨꯕ ꯃꯇꯝꯗ ꯌꯥꯝꯅ ꯆꯤꯡꯅꯕ ꯃꯤꯠꯌꯦꯡ ꯑꯃ ꯃꯨꯟꯅ ꯌꯦꯡꯂꯛꯈꯤ꯫ ꯋꯥꯔꯤ ꯑꯁꯤꯒꯤ 18ꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯇꯅ ꯀꯔꯤ ꯀꯝꯗꯧꯔꯤꯕ ꯍꯥꯏꯕꯗꯣ ꯃꯌꯥꯝ ꯄꯨꯟꯅ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫